ꯀꯨꯀꯤ MLA 10ꯒꯤ ꯃꯊꯛꯇ ꯑꯦꯛꯁꯟ ꯂꯧꯈꯠꯂꯨ ꯍꯥꯏꯅ ꯏꯃꯥꯒꯤ ꯃꯩꯔꯥꯅ ꯑꯦꯁꯦꯝꯕ꯭ꯂꯤꯗ ꯊꯣꯝꯖꯤꯟꯈ꯭ꯔꯦ꯫ ꯑꯦꯁꯦꯝꯕ꯭ꯂꯤꯒꯤ ꯄ꯭ꯔꯤꯚꯤꯂꯦꯖ ꯑꯦꯟ ꯏꯊꯤꯛꯁ ꯀꯃꯤꯇꯤꯒꯤ ꯃꯤꯇꯤꯡ ꯐꯝꯗꯨꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯀꯨꯀꯤ MLA 10ꯒꯤ ꯃꯊꯛꯇ ꯂꯧꯈꯠꯐꯝ ꯊꯣꯛꯄ ꯊꯕꯛꯁꯤꯡ ꯂꯧꯈꯠꯅꯕ ꯃꯤꯐꯝ ꯄꯥꯡꯊꯣꯛꯀꯗꯕꯅꯤ ꯍꯥꯏꯅ ꯉꯁꯤ ꯏꯃꯥꯒꯤ ꯃꯩꯔꯥꯒꯤ ꯃꯦꯝꯕꯔꯁꯤꯡꯅ ꯑꯦꯁꯦꯝꯕ꯭ꯂꯤꯒꯤ ꯒꯦꯠꯇ ꯊꯣꯝꯖꯤꯟꯈ꯭ꯔꯦ꯫ ꯃꯐꯝ ꯑꯗꯨꯗ ꯂꯩꯔꯤꯕ ꯃꯅꯤꯄꯨꯔ ꯄꯨꯂꯤꯁꯀꯤ ꯅꯨꯄꯤ ꯄꯨꯂꯤꯁ ꯇꯤꯝ ꯑꯃꯅ ꯂꯥꯛꯇꯨꯅ ꯈꯣꯡꯖꯪ ꯑꯗꯨꯕꯨ ꯇꯥꯟꯈꯥꯏꯅꯕ ꯍꯣꯠꯅꯈꯤ꯫ ꯃꯃꯥꯡꯒꯤ ꯆꯌꯣꯜꯗ ꯃꯤꯐꯝ ꯑꯗꯨ ꯐꯝꯅꯅꯕ ꯍꯣꯠꯅꯕꯗ ꯀꯃꯤꯇꯤ ꯑꯁꯤꯒꯤ ꯆꯤꯌꯔꯃꯦꯟ ꯈꯛꯇ ꯂꯥꯛꯂꯒ ꯑꯇꯩ ꯃꯦꯝꯕꯔꯁꯤꯡ ꯂꯥꯛꯇꯕꯗꯒꯤ ꯃꯤꯐꯝ ꯌꯩꯊꯣꯛꯇꯨꯅ ꯂꯥꯛꯈꯤꯕꯅꯤ꯫ ꯃꯤꯇꯤꯡ ꯌꯩꯊꯣꯛꯈꯤꯕ ꯑꯗꯨ ꯌꯥꯅꯤꯡꯗꯦ꯫ ꯑꯊꯨꯕꯗ ꯉꯁꯤ ꯉꯁꯤꯃꯛ ꯀꯃꯤꯇꯤꯒꯤ ꯃꯦꯝꯕꯔꯁꯤꯡꯅ ꯃꯤꯐꯝ ꯑꯗꯨ ꯐꯝꯗꯨꯅ ꯀꯨꯀꯤ MLA 10ꯒꯤ ꯃꯊꯛꯇ ꯂꯧꯈꯠꯐꯝ ꯊꯣꯛꯄ ꯑꯦꯛꯁꯟꯁꯤꯡ ꯂꯧꯈꯠꯄꯤꯌꯨ ꯍꯥꯏꯅ ꯑꯦꯁꯦꯝꯕ꯭ꯂꯤ ꯒꯦꯠꯇ ꯏꯃꯥꯒꯤ ꯃꯩꯔꯥꯒꯤ ꯅꯨꯄꯤꯁꯤꯡ ꯑꯗꯨꯅ ꯈꯣꯡꯖꯪ ꯑꯁꯤ ꯆꯪꯁꯤꯟꯈꯤꯕꯅꯤ꯫ ꯇꯨꯡꯗ ꯃꯅꯤꯄꯨꯔ ꯄꯨꯂꯤꯁ ꯂꯥꯛꯇꯨꯅ ꯈꯣꯡꯖꯪ ꯆꯪꯁꯤꯜꯂꯤꯕꯁꯤꯡ ꯑꯗꯨ ꯇꯥꯟꯈꯥꯏꯗꯨꯅ ꯃꯐꯝ ꯑꯗꯨꯗꯒꯤ ꯍꯣꯏꯗꯣꯛꯈ꯭ꯔꯦ ꯍꯥꯏꯔꯦ꯫ ꯁꯦꯛꯃꯥꯏꯗ ꯁꯦꯀ꯭ꯌꯨꯔꯤꯇꯤ ꯐꯣꯔꯁꯅ ꯑꯣꯄꯔꯦꯁꯟ ꯆꯠꯊꯈ꯭ꯔꯦ꯫ SP Imphal west KHH ꯁꯤꯕꯀꯥꯟꯇ ꯁꯤꯡ IPSꯀꯤ ꯃꯤꯠꯌꯦꯡ ꯃꯈꯥꯗ ꯁꯦꯛꯃꯥꯏ PSꯀꯤ OC inspector MD Johnson, ꯁꯦꯛꯃꯥꯏ ꯄꯨꯂꯤꯁꯀꯤ ꯅꯨꯄꯤ ꯄꯨꯂꯤꯁ ꯑꯃꯗꯤ ꯄꯨꯂꯤꯁ ꯀꯃꯥꯟꯗꯣꯒꯤ ꯇꯤꯝ, CRPFꯀꯤ ꯇꯤꯝꯒꯤ ꯑꯄꯨꯟꯕ ꯈꯨꯠꯄꯨ ꯑꯃꯅ ꯉꯁꯤ ꯅꯨꯡꯊꯤꯜ ꯄꯨꯡ 1ꯒ ꯃꯤꯅꯤꯠ 10ꯗꯒꯤꯅ ꯄꯨꯡ 4 ꯐꯥꯎꯕ ꯁꯦꯛꯃꯥꯏ PSꯀꯤ ꯃꯅꯨꯡ ꯆꯟꯕ ꯑꯋꯥꯡ ꯁꯦꯛꯃꯥꯏ ꯃꯌꯥꯏ ꯂꯩꯀꯥꯏ, ꯃꯈꯥ ꯂꯩꯀꯥꯏ ꯑꯃꯁꯨꯡ ꯈꯨꯅꯧꯒꯤ ꯃꯐꯝꯁꯤꯡꯗ ꯄꯥꯛꯇꯛꯅꯅ ꯀꯣꯝꯕꯤꯡ ꯑꯣꯄꯔꯦꯁꯟ ꯆꯠꯊꯈ꯭ꯔꯦ ꯍꯥꯏꯔꯦ꯫ ꯑꯣꯐꯤꯁꯤꯌꯦꯜ ꯑꯣꯏꯕ ꯄꯥꯎꯒꯤ ꯃꯇꯨꯡ ꯏꯟꯅ, ꯑꯄꯨꯟꯕ ꯁꯦꯀ꯭ꯌꯨꯔꯤꯇꯤ ꯇꯤꯝ ꯑꯁꯤꯅ ꯍꯥꯏꯔꯤꯕ ꯁꯦꯛꯃꯥꯏꯒꯤ ꯃꯐꯝ ꯑꯁꯤꯗ ꯂꯩꯔꯤꯕ ꯌꯨꯝ 430 ꯔꯣꯝꯗ ꯆꯪꯗꯨꯅ ꯃꯤꯑꯣꯏ 1180 ꯔꯣꯝ ꯚꯦꯔꯤꯐꯤꯀꯦꯁꯟ ꯆꯠꯊꯈꯤ ꯍꯥꯏꯔꯦ꯫ ꯑꯃꯔꯣꯝꯗ, ꯍꯥꯏꯔꯤꯕ ꯀꯣꯝꯕꯤꯡ ꯑꯣꯄꯔꯦꯁꯟ ꯑꯗꯨꯗ ꯁꯦꯀ꯭ꯌꯨꯔꯤꯇꯤ ꯐꯣꯔꯁꯅ ꯃꯤꯐꯥ ꯃꯤꯄꯨꯟ ꯑꯃꯗꯤ ꯈꯨꯠꯂꯥꯏ ꯐꯪꯈꯤꯕ ꯂꯩꯇꯦ ꯍꯥꯏꯔꯦ꯫